ꯍꯩꯇꯣꯏ, ꯂꯥꯜꯂꯨꯕ ꯀꯧꯔꯨꯕꯅꯤꯅ ꯇꯨꯃꯤꯟꯅ ꯂꯩ꯫ ꯃꯍꯥꯛꯁꯨ ꯀꯔꯤꯅꯣ ꯍꯥꯏꯐꯝ ꯈꯪꯗꯦ, ꯃꯔꯨ ꯂꯨꯛꯊꯔꯒ ꯂꯩ꯫ ꯃꯥꯏꯕ ꯁꯛꯂꯣꯠꯄꯗꯨꯅ ꯅꯣꯛꯃꯤ ꯅꯣꯛꯃꯤꯔꯗꯅ ꯀꯔꯦꯝꯅꯗꯨꯅ ꯍꯥꯏꯔꯛꯏ, "ꯂꯥꯏꯅ ꯃꯈꯩ ꯐꯪꯂꯒ ꯍꯔꯥꯎꯏ, ꯃꯤꯅ ꯃꯈꯩ ꯐꯪꯂꯒ ꯁꯥꯎꯏ꯫ ꯅꯪ ꯍꯧꯖꯤꯛꯇꯤ ꯅꯌꯥ ꯀꯨꯝꯂꯝꯂꯅꯤꯅꯦ ꯍꯥ? ꯏꯇꯥꯎ ꯏꯕꯨꯡꯉꯣ, ꯅꯪ ꯑꯩ ꯎꯪꯈꯠꯅꯔꯒ ꯃꯨꯛꯅꯔꯒ ꯃꯁꯤꯗ ꯃꯥꯡꯖꯕ ꯇꯣꯡꯖꯕ ꯀꯩꯁꯨ ꯂꯩꯔꯣꯏ꯫ ꯁꯤꯟꯐꯝ ꯃꯥꯟꯅꯕ ꯑꯩꯈꯣꯏ ꯑꯅꯤ ꯄꯨꯟꯁꯤꯟꯕꯅ ꯐꯩꯗ꯫ ꯈꯜꯂꯨ, ꯈꯜꯂꯨ, ꯑꯩꯅ ꯍꯥꯏꯔꯤꯁꯦ ꯑꯩꯈꯣꯏ ꯑꯅꯤꯒꯤ ꯐꯅꯕꯅꯤ ꯍꯥꯏꯔꯤꯁꯦ꯫" ꯍꯩꯇꯣꯏ ꯄꯤꯡ ꯂꯥꯎꯏ ꯃꯥꯒꯤ ꯋꯥꯍꯩꯁꯤꯡ ꯑꯗꯨꯗ꯫ ꯑꯗꯨꯅ ꯃꯍꯥꯛ ꯇꯨꯃꯤꯟꯅ ꯂꯩꯁꯤꯟꯕ ꯑꯐꯕ ꯑꯣꯏꯔꯦ ꯈꯟꯗꯨꯅ ꯍꯩꯇꯣꯏꯁꯨ ꯑꯁꯥꯎꯕ ꯄꯨꯝꯕ ꯐꯨꯗꯣꯛꯂꯒ ꯍꯥꯏꯔꯛꯏ, "ꯍꯣꯏ, ꯑꯩ ꯏꯁꯥꯅ ꯈꯪꯏ ꯑꯩꯅ ꯇꯧꯔꯤꯕ ꯊꯕꯛꯁꯤꯡꯗꯣ ꯑꯔꯥꯟꯕꯅ ꯄꯤꯛ ꯊꯜꯂꯦ ꯍꯥꯏꯕ꯫ ꯑꯗꯨꯕꯨ ꯑꯩꯅ ꯁꯣꯏꯈꯤꯕ ꯂꯥꯟꯈꯤꯕꯗꯣ ꯆꯨꯝꯊꯣꯛꯆꯒꯦ ꯍꯥꯏꯗꯨꯅ ꯃꯐꯝꯁꯤ ꯇꯥꯅ ꯑꯩ ꯂꯥꯛꯂꯤꯕ꯫" "ꯏꯇꯥꯎ, ꯑꯁꯣꯏꯕ ꯍꯥꯏꯕꯁꯤꯗꯤ ꯑꯁꯣꯏꯕꯅꯤ, ꯑꯔꯥꯟꯕ ꯍꯥꯏꯕꯁꯤꯁꯨ ꯑꯔꯥꯟꯕꯅꯤ꯫ ꯃꯁꯤꯗ ꯆꯨꯝꯊꯣꯛꯅꯕꯒꯤ ꯃꯔꯝꯕꯨ ꯀꯔꯤ ꯂꯩꯒꯦ? ꯌꯥꯔꯦ, ꯑꯩ ꯅꯪꯒ ꯑꯣꯟꯁꯤꯟꯅꯕ ꯄꯥꯝꯗꯦ꯫ ꯅꯪꯁꯨ ꯐꯖꯅ ꯍꯜꯍꯧꯔꯣ꯫ ꯐꯣꯡ ꯐꯣꯡ ꯁꯥꯔꯤꯕ ꯋꯥꯐꯝꯁꯤꯗ ꯅꯪ ꯌꯥꯎꯁꯤꯜꯂꯛꯄꯒꯤ ꯊꯣꯏꯅ ꯃꯔꯝ ꯂꯩꯇꯦ꯫ ꯍꯟꯗꯣ, ꯑꯩꯒꯤ ꯇꯧꯐꯝ ꯊꯣꯛꯄ ꯊꯕꯛ ꯇꯧꯒꯦ꯫ ꯑꯁꯤ ꯊꯣꯡ ꯃꯪ ꯊꯣꯛꯁꯤ ꯊꯤꯡꯉꯦ, ꯆꯠꯈ꯭ꯔꯣ꯫" ꯑꯁꯤ ꯍꯥꯏꯔꯒ ꯍꯩꯇꯣꯏꯅ ꯑꯁꯥꯎꯕ ꯑꯃꯒ ꯂꯣꯏꯅꯅ ꯈꯣꯡꯒ꯭ꯔꯥꯏ ꯆꯜꯂꯒ ꯊꯋꯥꯏ ꯏꯁꯥ ꯁꯥꯗꯅ ꯃꯨꯛꯂꯒ ꯐꯝꯂꯒ ꯂꯩꯔꯤꯕ ꯁꯛꯂꯣꯠꯄ ꯃꯥꯏꯕꯗꯣ ꯃꯁꯥ ꯁꯒꯜꯗꯣ ꯂꯥꯛꯇꯨꯅ ꯆꯤꯡꯂꯒ ꯏꯜꯂꯦ꯫ ꯑꯁꯨꯝꯅ ꯇꯧꯕꯗꯨꯗ ꯁꯛꯂꯣꯠꯄ ꯃꯥꯏꯕꯗꯨꯁꯨ ꯁꯥꯎꯅꯤꯡꯉꯤ꯫ ꯃꯍꯥꯛꯁꯨ ꯇꯨꯃꯤꯟ ꯂꯩꯕ ꯍꯩꯇ꯭ꯔꯗꯨꯅ ꯎꯔꯥꯎ ꯊꯔꯥꯎꯕ ꯍꯧꯔꯛꯏ꯫ "ꯍꯦ, ꯅꯪꯒꯨꯝꯕ ꯀꯔꯤꯁꯨ ꯂꯩꯇꯕ ꯈꯨꯃꯤꯠ ꯈꯨꯗꯥꯡꯗꯒꯤ ꯍꯧꯔꯛꯄ ꯑꯃꯅ ꯑꯩꯒꯤ ꯏꯁꯥꯗ ꯁꯣꯛꯄ ꯌꯥꯕ꯭ꯔꯥ?" ꯑꯁꯤ ꯍꯥꯏꯔꯒ ꯃꯆꯤꯟꯗ ꯂꯥꯏꯔꯣꯜ ꯑꯃ ꯁꯣꯜꯂꯦ꯫ ꯑꯁꯨꯝꯅ ꯁꯣꯜꯂꯦ, "ꯍꯩ, ꯇꯥꯡꯖ ꯃꯍꯨ ꯄꯥꯟꯕ ꯀꯅꯥ ꯂꯩꯇꯦ, ꯇꯝꯕ ꯑꯣꯏꯕꯁꯤꯒꯤ ꯌꯥꯏꯕꯤ ꯊꯋꯥꯏ ꯂꯧꯔꯨ ꯂꯥꯎ꯫ ꯃꯥꯒꯤ ꯏꯈꯦꯡꯗ ꯅꯈꯣꯏꯒꯤ ꯍꯨꯒꯤ ꯏꯔꯤꯛ ꯇꯤꯜꯍꯜꯂꯨ ꯂꯥꯎ꯫ ꯂꯥꯎ, ꯑꯩꯅ ꯀꯧꯕꯁꯤꯗ ꯂꯥꯎ꯫ ꯅꯈꯣꯏꯒꯤ ꯅꯆꯤꯟꯖꯥꯛ ꯆꯥꯛꯊꯥ ꯑꯩꯅ ꯄꯤꯔꯕꯅꯤ, ꯆꯥꯔꯣ ꯂꯥꯎ꯫" ꯑꯁꯤ ꯍꯥꯏꯔꯒ ꯃꯥꯏꯀꯩ ꯈꯨꯗꯤꯡꯗ ꯃꯆꯤꯟꯗꯒꯤ "ꯋꯣ" ꯍꯥꯏꯗꯨꯅ ꯅꯨꯡꯁꯤꯠꯀꯤ ꯃꯇꯧꯒꯨꯝꯅ ꯇꯝꯗꯨꯅ ꯀꯥꯝꯃꯤ꯫ ꯑꯁꯨꯝꯅ ꯍꯦꯛ ꯀꯥꯝꯕꯒ ꯆꯨꯔꯤꯕ ꯅꯣꯡꯗꯨꯁꯨ ꯍꯦꯟꯅ ꯍꯦꯟꯅ ꯀꯟꯕꯗꯧꯅ ꯇꯧꯏ꯫ ꯑꯀꯟꯕ ꯅꯣꯡꯂꯩ ꯅꯨꯡꯁꯤꯠꯁꯨ ꯀꯥ ꯍꯦꯟꯅ ꯃꯁꯛ ꯃꯆꯨ ꯊꯣꯛꯅ ꯈꯨꯗꯤꯡꯃꯛꯄꯨ ꯌꯣꯠꯁꯤꯜꯂꯒꯦ ꯍꯥꯏꯕꯒꯤ ꯃꯇꯥꯒꯨꯝ ꯁꯤꯠꯂꯦ꯫ ꯅꯨꯡꯁꯤꯠꯀꯤ ꯏꯄꯣꯝ ꯑꯃꯗꯤ ꯁꯥꯐꯨ ꯃꯔꯛꯇ ꯃꯥꯏꯕ ꯑꯅꯤꯃꯛ ꯃꯃꯤꯠ ꯄꯥꯡꯕ ꯉꯝꯅꯗ꯭ꯔꯦ꯫ ꯃꯇꯝꯗꯨꯗ ꯃꯪꯗꯨꯒꯤ ꯑꯀꯣꯏꯕꯗ ꯍꯧꯔꯤꯕ ꯎꯔꯛ ꯋꯥꯔꯛ ꯑꯗꯣꯝꯗꯒꯤ ꯃꯍꯨ ꯄꯥꯟꯕ ꯇꯥꯡꯖꯤꯂꯤꯟ ꯑꯃ ꯃꯪꯗꯨꯒ ꯇꯥꯏꯅꯅ ꯍꯧꯔꯤꯕ ꯋꯥꯄꯜ ꯑꯍꯣꯕ ꯑꯃꯗꯒꯤ ꯊꯣꯛꯂꯛꯏ꯫ ꯑꯗꯨꯒ ꯄ꯭ꯔꯞ ꯄ꯭ꯔꯞ ꯅꯪꯍꯧꯔꯔꯣꯏ ꯃꯇꯥꯒꯨꯝ ꯆꯪꯁꯤꯜꯂꯛꯂꯒ ꯃꯍꯨ ꯄꯥꯟꯕ ꯇꯥꯡꯖꯤꯂꯤꯟꯗꯨ ꯁꯛꯂꯣꯞꯇ ꯃꯥꯏꯕꯗꯨꯒꯤ ꯌꯥꯊꯪ ꯐꯪꯂꯕꯗ ꯃꯥꯒꯤ ꯌꯥꯊꯪꯗꯗꯤ ꯄꯥꯡꯗꯕ ꯌꯥꯗꯦ ꯍꯥꯏꯕꯒꯤ ꯃꯇꯥꯒꯨꯝ ꯂꯤꯟ ꯀꯧꯕ ꯉꯝꯕ ꯃꯥꯏꯕꯗꯨꯒꯤ ꯃꯇꯦꯡ ꯄꯥꯡꯂꯛꯏ꯫ ꯃꯁꯥꯒꯤ ꯑꯁꯣꯏꯕ ꯆꯨꯝꯊꯣꯛꯄ ꯂꯥꯛꯂꯤꯕ ꯃꯥꯏꯕ ꯍꯩꯇꯣꯏꯒꯤ ꯈꯨꯕꯣꯝꯗꯨꯗ ꯂꯥꯛꯏ꯫ ꯑꯗꯨꯝꯅ ꯑꯃꯝꯕ ꯃꯔꯛ, ꯅꯣꯡꯂꯩ ꯅꯨꯡꯁꯤꯠ ꯃꯔꯛ ꯑꯗꯨꯗ ꯃꯁꯥ ꯀꯟꯖꯕ ꯉꯥꯛꯊꯣꯛꯄ ꯉꯝꯍꯧꯗ꯭ꯔꯕꯗ ꯃꯍꯨ ꯄꯥꯟꯕ ꯇꯥꯡꯖꯤꯂꯤꯟ ꯑꯗꯨꯅ ꯈꯨꯗꯣꯡꯆꯥꯕ ꯂꯧꯈ꯭ꯔꯦ꯫ ꯃꯁꯥꯒꯤ ꯀꯌꯥꯠ ꯄꯨꯝꯕꯗꯣ ꯍꯨꯒꯤ ꯏꯆꯦꯜ ꯅꯥꯏꯔꯛꯂꯦ꯫ ꯃꯁꯥꯗꯨ ꯂꯤꯟ ꯆꯤꯛꯄꯒꯤ ꯆꯩꯅꯥꯅ ꯑꯣꯟꯅ ꯊꯣꯏꯅ ꯉꯥꯏꯍꯥꯛ ꯈꯥꯡꯂꯝꯂꯒ ꯑꯉꯧꯕ ꯉꯥꯛꯇ ꯎꯗꯨꯅ ꯈꯨꯗꯛ ꯑꯗꯨꯗ ꯌꯥꯏꯕꯤ ꯊꯋꯥꯏ ꯊꯥꯔꯦ꯫ ꯌꯥꯏꯕꯤ ꯊꯋꯥꯏ ꯃꯥꯡꯂꯕꯗ ꯑꯁꯤꯕ ꯍꯛꯆꯥꯡꯗꯨꯅ ꯊꯧꯗꯨꯡ ꯅꯨꯡꯄꯥꯛꯀꯨꯝ ꯃꯆꯤ ꯂꯦꯡꯗꯅ ꯂꯩꯈ꯭ꯔꯦ꯫ ꯃꯍꯨ ꯄꯥꯟꯕ ꯇꯥꯡꯖꯤꯂꯤꯟꯗꯨꯁꯨ ꯃꯥꯒꯤ ꯃꯊꯧ ꯂꯣꯏꯔꯗꯨꯅ ꯃꯈꯨꯟꯗ ꯆꯪꯈ꯭ꯔꯦ ꯋꯥꯄꯜ ꯑꯗꯣꯝꯗ꯫ ꯁꯛꯂꯣꯠꯄ ꯃꯥꯏꯕꯗꯨꯅ, "ꯈꯪꯂꯕ꯭ꯔꯥ ꯍꯩꯇꯣꯏ? ꯑꯩꯉꯣꯟꯗ ꯁꯤꯡꯅꯕꯗꯤ ꯃꯍꯩ ꯑꯐꯕ ꯑꯃꯇ ꯂꯣꯛꯑꯣꯏ ꯍꯥꯏꯕ ꯀꯥꯎꯒꯅꯨ꯫ ꯅꯪ ꯉꯁꯤꯗꯤ ꯅꯪ ꯅꯁꯥꯅ ꯅꯈꯣꯡꯗ ꯌꯣꯝꯄꯥꯛꯅ ꯇꯧꯁꯤꯟꯖꯕꯒ ꯆꯞ ꯃꯥꯟꯅꯩ꯫ ꯑꯩꯉꯣꯟꯗ ꯁꯤꯡꯅꯕ ꯃꯤ ꯑꯃꯗ ꯑꯩꯅ ꯃꯥꯂꯦꯝ ꯇꯝꯄꯥꯛꯁꯤꯗ ꯀꯩꯗꯧꯅꯨꯡꯗ ꯍꯤꯡꯅꯒ ꯊꯝꯗꯦ꯫" ꯑꯁꯨꯝꯅ ꯃꯊꯟꯗ ꯃꯆꯤꯟꯗ ꯃꯈꯨ ꯐꯣꯡꯅ ꯑꯍꯤꯡꯁꯤꯗ ꯂꯥꯎꯔꯦ꯫ ꯑꯃꯨꯛ ꯃꯈꯥ ꯇꯥꯔꯦ ꯑꯁꯨꯝꯅ, "ꯅꯥꯁꯤꯛ ꯃꯈꯣꯡꯒꯤ ꯃꯃꯥ ꯃꯆꯥꯁꯤꯒꯤ ꯊꯋꯥꯏ ꯃꯤꯔꯦꯜꯁꯦ ꯑꯩꯅ ꯈꯨꯗꯨꯝ ꯆꯟꯕ ꯉꯝꯗ꯭ꯔꯤ ꯐꯥꯎꯕꯗꯤ ꯃꯥꯅ ꯍꯥꯠꯄꯁꯨ ꯍꯥꯠꯄ, ꯑꯩꯅ ꯍꯥꯠꯄꯁꯨ ꯍꯥꯠꯄ, ꯃꯤꯆꯝ ꯀꯌꯥ ꯕꯂꯤꯒꯤ ꯍꯥꯃꯦꯡ ꯑꯣꯏꯕ ꯇꯥꯏ꯫ ꯍꯥꯃꯦꯡꯁꯤꯡꯁꯤ ꯌꯥꯎꯗ꯭ꯔꯒꯗꯤ ꯑꯩꯒꯤ ꯅꯤꯡꯕꯁꯦ ꯄꯥꯛ ꯊꯨꯡꯈꯤꯔꯣꯏ꯫ ꯍꯩꯇꯣꯏ ꯍꯥꯏꯕ ꯃꯥꯏꯕꯁꯤꯁꯨ ꯑꯩꯒꯤ ꯃꯨꯛꯅꯕꯒꯤ ꯃꯍꯩ ꯐꯪꯂꯦ꯫ ꯑꯗꯨꯗꯤ ꯑꯩ ꯍꯧꯖꯤꯛ ꯀꯩꯗꯧꯕ ꯇꯥꯏ?" ꯈꯨꯗꯛ ꯑꯁꯤꯗ ꯂꯩꯋꯥ ꯇꯤꯟꯋꯥ ꯇꯧꯔꯒ ꯍꯩꯇꯣꯏꯒꯤ ꯑꯁꯤꯕ ꯍꯛꯆꯥꯡꯁꯦ ꯀꯅꯥ ꯈꯪꯍꯟꯗꯅ ꯃꯪꯒ ꯇꯥꯏꯅꯅ ꯍꯧꯔꯤꯕ ꯋꯥ ꯃꯈꯣꯡꯁꯤꯗ ꯐꯨꯝꯖꯤꯜꯂꯒꯦ꯫ ꯑꯗꯨꯒ ꯏꯆꯝ ꯆꯝꯖꯕ ꯃꯥꯒꯤ ꯊꯋꯥꯏ ꯃꯤꯔꯦꯜꯕꯨꯅ ꯑꯩꯅ ꯐꯠꯇꯕ ꯊꯋꯥꯏ ꯃꯤꯔꯦꯜ ꯑꯣꯏꯅꯕ ꯂꯩꯀꯥꯏꯁꯤꯒꯤ ꯃꯥꯡ ꯇꯥꯛꯅꯕ, ꯑꯀꯤꯕꯒꯤ ꯃꯁꯛ ꯑꯣꯏꯅꯕ ꯁꯤꯜꯂꯒꯦ꯫" "ꯍꯥꯏꯁ, ꯃꯁꯤꯁꯨ ꯄꯥꯛ ꯍꯦꯛ ꯌꯥꯕ ꯅꯠꯇꯦ꯫ ꯂꯥꯏꯋꯥꯅ ꯐꯨꯝꯕ ꯍꯥꯏꯗꯣ ꯃꯁꯤ ꯆꯠꯅꯕ ꯌꯥꯔꯣꯏꯗ꯫ ꯏꯔꯥꯏ ꯂꯥꯏꯅ ꯈꯪꯅꯤ꯫ ꯑꯗꯨꯗꯤ ꯃꯪꯁꯤꯗ ꯑꯗꯨꯃꯛ ꯍꯠꯂꯒ ꯊꯝꯂꯒꯦ꯫ ꯃꯪꯗ ꯑꯍꯤꯡ ꯍꯧꯒꯠꯂꯒ ꯆꯠꯄꯗ ꯊꯋꯥꯏ ꯊꯥꯕ ꯑꯣꯏꯅ ꯂꯩꯀꯥꯏ ꯃꯤꯌꯥꯝꯁꯤꯅ ꯑꯣꯏꯅ ꯎꯔꯁꯅꯨ꯫ ꯃꯥꯕꯨꯗꯤ ꯂꯩꯀꯥꯏ ꯃꯤꯌꯥꯝꯁꯤꯅ ꯐꯖꯅ ꯉꯥꯡꯅꯍꯜꯂꯔꯣꯏ꯫ ꯇꯤꯟ ꯁꯤꯠꯅꯕꯒꯤ ꯃꯁꯛ ꯑꯣꯏꯍꯜꯂꯒꯦ꯫ ꯐꯔꯦ, ꯑꯗꯨꯗꯤ ꯃꯥꯒꯤ ꯃꯁꯥꯗ ꯂꯤꯟꯅ ꯆꯤꯛꯄ ꯃꯥꯟꯕꯒꯤ ꯈꯨꯗꯝ ꯆꯥꯡꯗꯝ ꯂꯣꯏꯅ ꯃꯥꯡꯍꯜꯂꯒꯦ꯫ ꯑꯗꯨꯒ ꯑꯩꯅ ꯑꯄꯥꯝꯕ ꯈꯨꯗꯤꯡꯃꯛ ꯏꯅꯤꯡꯇꯝꯅ ꯇꯧꯔꯒꯦ꯫ ꯃꯤꯌꯥꯝꯒꯤ ꯃꯤꯠꯇ ꯎꯠ ꯆꯥꯏꯔꯒꯦ꯫ ꯃꯁꯤꯒꯤ ꯃꯥꯏꯕꯁꯤꯅ ꯂꯩꯀꯥꯏꯁꯤꯗ ꯂꯩꯕꯤ ꯄꯁꯣꯠꯀꯤ ꯄꯣꯠꯂꯣꯏꯈꯤꯕ ꯃꯐꯝꯗ ꯀꯔꯤꯒꯨꯝꯕ ꯐꯠꯇꯕ ꯊꯕꯛ ꯈꯔ ꯑꯍꯤꯡꯗ ꯇꯧꯕ ꯆꯠꯄꯗ ꯌꯥꯏꯕꯤ ꯊꯋꯥꯏ ꯃꯥꯡꯍꯟꯕ ꯑꯣꯏꯅ ꯎꯍꯜꯂꯒꯦ꯫ ꯑꯗꯨꯒ ꯃꯥꯒꯤ ꯌꯥꯏꯕꯤ ꯊꯋꯥꯏꯁꯤꯅ ꯐꯠꯇꯕ ꯌꯥꯏꯕꯤ ꯊꯋꯥꯏ ꯑꯣꯏꯅ ꯑꯣꯜꯍꯜꯂꯒꯦ꯫" ꯑꯁꯤ ꯈꯜꯂꯗꯨꯅ ꯍꯧꯖꯤꯛꯇꯤ ꯃꯁꯛ ꯂꯣꯜꯂꯕ ꯃꯥꯏꯕꯗꯨꯅ ꯃꯆꯤꯟꯗ ꯂꯥꯏꯋꯥ ꯁꯣꯟ, ꯍꯩꯇꯣꯏꯒꯤ ꯑꯁꯤꯕ ꯍꯛꯆꯥꯡꯗꯨꯒꯤ ꯂꯋꯥꯏ ꯂꯨꯇꯣꯟꯗꯨꯗ ꯀꯥꯝꯃꯤ꯫ ꯑꯗꯨꯝꯅ ꯀꯥꯝꯕꯗꯨꯗ ꯍꯩꯇꯣꯏꯒꯤ ꯈꯨꯕꯣꯝꯗ ꯂꯤꯟꯅ ꯆꯤꯛꯄꯒꯤ ꯃꯈꯨꯜ ꯂꯩꯔꯝꯕꯗꯣ ꯂꯩꯈꯤꯗ꯭ꯔꯦ꯫ ꯃꯗꯨ ꯍꯦꯛ ꯂꯣꯏꯕꯒ ꯃꯥꯏꯕ ꯍꯩꯇꯣꯏꯒꯤ ꯈꯣꯏꯗꯧ ꯃꯄꯥꯗꯨꯗ ꯂꯥꯏꯋꯥ ꯇꯝꯊꯤꯕ ꯑꯃ ꯁꯣꯜꯂꯦ꯫ ꯑꯗꯨꯒ ꯈꯨꯗꯣꯝꯕꯤꯅ ꯃꯥꯒꯤ ꯈꯣꯏꯗꯧꯗꯨꯗ ꯎꯔꯨ ꯎꯔꯨ ꯂꯩꯁꯤꯜꯂꯦ꯫ ꯑꯗꯨꯝꯅ ꯍꯦꯛ ꯂꯩꯁꯤꯟꯕꯒ ꯃꯥꯏꯕꯗꯨꯅ ꯍꯩꯇꯣꯏꯅ ꯂꯤꯠꯂꯤꯕ ꯐꯨꯔꯤꯠꯈꯥꯎꯗꯨꯗ ꯃꯩꯇꯥꯜ ꯈꯔ ꯍꯥꯞꯆꯤꯜꯂꯦ꯫ ꯑꯁꯨꯝꯅ ꯍꯦꯛ ꯍꯥꯞꯆꯤꯟꯕ ꯂꯣꯏꯔꯕ ꯃꯇꯨꯡ ꯃꯥꯅ ꯇꯧꯒꯦ ꯈꯜꯂꯤꯕ ꯑꯅꯤꯡꯕ ꯑꯄꯥꯝꯕꯗꯣ ꯐꯪꯅꯕ ꯑꯃꯨꯛ ꯈꯣꯡꯒꯥꯏ ꯆꯜꯂꯒ ꯃꯪꯗꯨꯒꯤ ꯃꯅꯥꯛꯇ ꯐꯝꯊꯔꯛꯑꯦ꯫ ꯄꯣꯠꯂꯣꯏꯕꯒꯤ ꯃꯩꯇꯥꯜꯅ ꯋꯥꯈꯩꯕ ꯂꯣꯏꯔꯛꯂꯕ ꯂꯩꯕꯥꯛ ꯑꯣꯜꯂꯕ ꯃꯇꯝꯗ ꯇꯥꯏꯕꯪ ꯍꯛꯆꯥꯡꯗ ꯁꯥꯡꯅ ꯌꯦꯇꯥꯗꯨꯅ ꯂꯩꯕ ꯃꯥꯟꯕ ꯑꯣꯏꯅ ꯂꯩꯔꯤꯕ ꯃꯄꯥꯗꯨꯗꯅꯤ ꯃꯍꯥꯛꯅ ꯐꯝꯂꯤꯕ꯫ ꯑꯗꯨꯝꯅ ꯍꯦꯛ ꯐꯝꯂꯒ ꯑꯃꯨꯛ ꯃꯆꯤꯟꯗ ꯁꯣꯜꯂꯛꯑꯦ꯫ "ꯃ ꯃ ꯃ ꯃ ꯃ, ꯀꯨ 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 ꯀꯨ, ꯂꯥ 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 ꯂꯥ, ꯊꯋꯥꯏ ꯃꯉꯥꯃꯛ, ꯂꯥ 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 ꯂꯥ꯫ ꯄꯁꯣꯠ, ꯅꯪꯕꯨꯅꯤ ꯀꯧꯔꯤꯁꯦ, ꯇꯥꯕ꯭ꯔꯥ? ꯍꯣ ꯄꯁꯣꯠ, ꯍꯧꯒꯠꯂꯣ, ꯍꯧꯒꯠꯂꯣ꯫ ꯅꯪꯕꯨ ꯌꯥꯀꯥꯏꯔꯣ, ꯌꯥꯀꯥꯏꯔꯣ ꯀꯩꯗꯧꯒꯦ? ꯂꯩꯕꯥꯛ ꯂꯩꯔꯣꯜꯅꯨꯡꯗ ꯇꯨꯃꯤꯟ ꯌꯦꯇꯥꯗꯨꯅ ꯂꯩꯕ ꯃꯇꯝ ꯅꯠꯇ꯭ꯔꯦ꯫ ꯁꯦ, ꯍꯧꯒꯠꯂꯣꯁꯦ ꯄꯁꯣꯠ, ꯅꯪꯕꯨ ꯃꯌꯥꯝꯅ ꯉꯥꯏꯗꯨꯅ ꯂꯩꯔꯦ, ꯄꯁꯣꯠ꯫" ꯑꯁꯤ ꯍꯥꯏꯔꯒ ꯍꯪꯒꯥꯝ ꯃꯔꯨ ꯑꯉꯧꯕ ꯈꯔ ꯃꯪ ꯑꯗꯨꯗ ꯂꯪꯁꯤꯜꯂꯤ꯫ ꯍꯥꯏꯖꯕꯇꯅꯤ ꯃꯥꯏꯕꯗꯨꯅ꯫ ꯑꯗꯨꯕꯨ ꯄꯁꯣꯠ ꯂꯩ ꯍꯥꯏꯕꯒꯤ ꯈꯨꯗꯝ ꯆꯥꯡꯗꯝ ꯆꯦꯛꯃꯨꯛ ꯂꯥꯎꯕ ꯑꯃꯠꯇ ꯐꯥꯎ ꯍꯦꯛ ꯇꯥꯗꯦ꯫ ꯑꯁꯨꯝꯅ ꯇꯧ ꯂꯩꯔꯗꯤ ꯑꯣꯏꯕ ꯌꯥꯔꯣꯏ ꯍꯥꯏꯕꯒꯤ ꯐꯤꯕꯝ ꯑꯃ ꯎꯔꯗꯨꯅ ꯃꯍꯥꯛꯀꯤ ꯑꯄꯥꯝꯕꯗꯨ ꯐꯪꯅꯕ ꯍꯥꯏꯗꯨꯅ ꯃꯪꯗꯨꯒꯤ ꯃꯩꯇꯥꯜ ꯇꯔꯦꯠ ꯑꯃ ꯍꯥꯟꯅ ꯂꯧꯔꯦ꯫ ꯑꯗꯨꯒ ꯐꯤ ꯑꯉꯧꯕ ꯑꯃꯗ ꯆꯦꯠꯅ ꯌꯣꯝꯁꯤꯜꯂꯦ꯫ ꯑꯗꯨꯒ ꯑꯁꯇꯤ ꯍꯥꯏꯕꯗꯤ ꯂꯥꯏꯕꯛ ꯈꯦꯂꯥꯒꯤ ꯁꯔꯨ ꯃꯆꯦꯠ ꯑꯃꯃꯨꯛ ꯂꯩꯕꯥꯛ ꯂꯩꯔꯣꯟꯒ ꯇꯥꯏꯅꯅ ꯂꯩꯕ ꯑꯗꯨꯗꯒꯤ ꯃꯥꯏꯕ ꯑꯣꯏꯕꯒꯤ ꯃꯆꯠꯅ ꯁꯃꯤꯟ ꯇꯥꯕꯗ ꯈꯪꯏ꯫ ꯃꯐꯝ ꯑꯁꯤꯗ ꯂꯥꯏꯕꯛꯀꯤ ꯁꯔꯨ ꯃꯆꯦꯠꯇꯨ ꯆꯦꯛꯁꯤꯟꯅ ꯂꯩꯔꯣꯟꯅꯨꯡꯗ ꯇꯥꯁꯤꯟꯗꯨꯅ ꯃꯉꯥꯅꯤ ꯂꯩꯔꯣꯟ ꯍꯥꯏꯕꯗꯤ ꯑꯁꯇꯤ ꯁꯟꯖꯣꯏ ꯁꯣꯟꯅꯕ ꯊꯝꯃꯤ ꯍꯥꯏꯕ ꯂꯩꯕꯥꯛꯇꯨ ꯍꯥꯏꯐꯦꯠ ꯇꯧꯊꯣꯔꯛꯄꯗ ꯑꯁꯇꯤꯒꯤ ꯁꯔꯨꯗꯣ ꯍꯦꯛ ꯃꯈꯨꯠꯅ ꯁꯣꯛꯄꯒ ꯃꯪꯗꯨꯒꯤ ꯂꯩꯕꯥꯛ ꯂꯩꯔꯣꯟ ꯃꯥꯒꯤ ꯄꯣꯠꯂꯣꯏꯕ ꯃꯄꯥꯗꯨꯃꯛꯇꯗꯒꯤ ꯄꯁꯣꯠꯀꯤ ꯑꯁꯤꯕ ꯍꯛꯆꯥꯡ ꯑꯗꯨ ꯐꯨꯛ ꯂꯥꯎꯅ ꯍꯧꯒꯠꯂꯛꯂꯦ꯫ ꯈꯪꯄ꯭ꯔꯦꯛ ꯈꯪꯉꯤ ꯃꯁꯛ ꯂꯣꯠꯄ ꯃꯥꯏꯕꯗꯨ꯫ ꯉꯁꯥꯏꯈꯩ ꯍꯟꯖꯤꯟ ꯍꯟꯖꯤꯟ ꯀꯧꯕꯗ ꯇꯥꯗ꯭ꯔꯒ ꯍꯧꯖꯤꯛꯅ ꯀꯧꯕꯗ ꯇꯥꯔꯤꯕꯁꯤꯕꯨ ꯀꯝꯗꯧꯕꯅꯣ? ꯈꯪꯄ꯭ꯔꯦꯛꯄꯨ ꯈꯪꯉꯤꯗ ꯇꯧꯔꯤꯁꯦ꯫ ꯑꯁꯤꯅꯤ ꯃꯥꯒꯤ ꯄꯨꯛꯅꯤꯡꯗ ꯃꯔꯣꯜ ꯂꯣꯜꯂꯤꯕ꯫ ꯄꯁꯣꯠꯀꯤ ꯊꯋꯥꯏ ꯃꯤꯔꯦꯜꯗꯣ ꯐꯨꯛ ꯂꯥꯎꯅ ꯍꯧꯒꯠꯂꯛꯂꯒ ꯄꯣꯠꯂꯣꯏꯕ ꯃꯐꯝꯗꯨꯃꯛꯇꯗ ꯃꯁꯝ ꯃꯅꯥ ꯏꯐꯥ ꯐꯥ, ꯃꯥꯏꯊꯣꯡꯗꯨ ꯃꯛꯁꯤꯟꯅ, ꯅꯤꯡꯉꯥꯏ ꯀꯟꯕ ꯑꯉꯥꯡꯒꯨꯝꯅ ꯃꯈꯣꯡ ꯁꯥꯡꯅ ꯇꯤꯡꯊꯣꯛꯂꯒ ꯐꯝꯂꯒ ꯂꯩꯔꯤꯕ꯫ ꯄꯁꯣꯠ ꯃꯃꯤꯠꯇꯨꯅ ꯅꯤꯡꯉꯝꯗꯕ ꯋꯥꯀꯠ ꯑꯃꯒ ꯂꯣꯏꯅꯅ ꯃꯨꯟꯅ ꯌꯦꯡꯂꯛꯏ꯫ ꯋꯥꯀꯠ ꯄꯨꯔꯕ, ꯃꯩꯁꯥ ꯂꯥꯡꯂꯕ ꯃꯥꯒꯤ ꯊꯋꯥꯏ ꯃꯤꯔꯦꯜꯁꯤꯅ ꯌꯥꯝꯅ ꯅꯤꯡꯉꯝꯗꯕ ꯑꯋꯥ ꯃꯩꯆꯥꯛ ꯄꯨꯗꯨꯅ ꯍꯥꯏꯔꯛꯏ, "ꯀꯔꯤꯅꯣ ꯅꯈꯣꯏꯅ ꯑꯩꯒꯤ ꯏꯐꯝꯗꯒꯤ ꯄꯥꯝꯂꯤꯕꯁꯦ? ꯀꯔꯝꯕ ꯅꯅꯤꯡ ꯅꯈꯥ ꯇꯧꯗꯨꯅ ꯑꯩꯒꯤ ꯅꯤꯡꯇꯝꯕꯕꯨ ꯃꯥꯡꯍꯟꯒꯦ ꯍꯥꯏꯗꯨꯅ ꯊꯧꯔꯥꯡ ꯇꯧꯒꯦ ꯂꯥꯛꯂꯤꯕ? ꯀꯔꯝꯕ ꯊꯧꯑꯣꯡꯅꯣ ꯏꯐꯝꯗ ꯎꯠꯂꯤꯕ? ꯑꯁꯤꯕꯒꯤ ꯈ꯭ꯌꯥꯇ ꯇꯥꯗꯨꯅ ꯊꯋꯥꯏ ꯃꯥꯡꯂꯕ ꯑꯩꯕꯨ ꯀꯔꯤꯒꯤ ꯑꯍꯤꯡꯁꯤꯗ ꯀꯥꯏꯍꯧꯔꯤꯕꯅꯣ? ꯂꯣꯏꯕ ꯅꯥꯏꯗꯕ ꯀꯔꯝꯕ ꯑꯋꯥ ꯑꯅꯥ ꯑꯃꯨꯛ ꯄꯤꯒꯦ ꯍꯥꯏꯔꯤꯅꯣ? ꯑꯩꯕꯨ ꯅꯤꯡꯇꯝꯍꯜꯂꯣ!" ꯑꯁꯨꯝꯅ ꯄꯁꯣꯠꯀꯤ ꯅꯤꯡꯉꯝꯗꯕ ꯊꯋꯥꯏꯁꯤꯅ ꯋꯥꯍꯩꯁꯤꯡꯁꯦ ꯍꯥꯏꯔꯝꯂꯒ ꯈꯪꯍꯧꯗꯅ ꯃꯪꯗꯨꯒꯤ ꯑꯀꯣꯏꯕꯗ ꯍꯧꯕ ꯋꯥꯄꯜ ꯃꯔꯨꯝ ꯑꯃꯗ ꯑꯃꯨꯕ ꯃꯩꯈꯨ ꯑꯣꯟ ꯃꯁꯥꯗꯣ ꯑꯃꯨꯛ ꯊꯨꯞꯆꯤꯟꯅ ꯂꯣꯠꯇꯨꯅ ꯂꯩꯒꯦ ꯍꯥꯏꯕꯒꯤ ꯃꯇꯥꯒꯨꯝ꯫ ꯑꯗꯨꯕꯨ ꯃꯁꯛ ꯂꯣꯠꯄ ꯃꯥꯏꯕꯗꯨꯅ ꯃꯥꯒꯤ ꯊꯋꯥꯏ ꯃꯤꯔꯦꯜꯗꯨꯕꯨ ꯂꯥꯛꯁꯤꯟꯅꯕ ꯍꯣꯠꯅꯔꯤ꯫ ꯂꯥꯏꯋꯥ ꯀꯌꯥ ꯑꯃꯨꯛ ꯃꯆꯤꯟꯗ ꯁꯣꯟꯕ ꯍꯧꯔꯛꯂꯦ꯫ ꯅꯥꯔꯛ ꯃꯣꯡꯁꯣꯡꯗ ꯆꯪꯁꯤꯟꯗꯨꯅ ꯂꯣꯠꯈ꯭ꯔꯕ ꯊꯋꯥꯏ ꯃꯤꯔꯦꯜꯗꯨꯕꯨ ꯀꯧꯊꯣꯛꯂꯒ ꯃꯥꯒꯤ ꯑꯣꯏꯖꯕ ꯅꯤꯡꯖꯕ ꯊꯨꯡꯅꯕꯒꯤꯗꯃꯛ ꯂꯦꯞꯄ ꯂꯩꯇꯅ ꯆꯪꯁꯤꯟꯕ ꯂꯥꯜ ꯑꯃ ꯃꯥꯌꯣꯛꯅꯔꯤ꯫ ꯑꯗꯨꯕꯨ ꯍꯟꯕ ꯂꯩꯇꯦ ꯄꯁꯣꯠꯀꯤ ꯊꯋꯥꯏꯗꯨꯁꯨ꯫ ꯑꯅꯝ ꯑꯁꯨꯛꯀꯤ ꯃꯇꯤꯛ ꯀꯜꯂꯦ꯫ ꯀꯣꯏꯂꯩ ꯂꯩꯅꯕ ꯃꯥꯏꯕꯗꯨꯒ ꯎꯅꯗꯅꯕ ꯍꯥꯏꯗꯨꯅ ꯃꯔꯩ ꯃꯔꯥ ꯇꯧꯗꯨꯅ ꯀꯣꯏꯆꯦꯟ ꯆꯦꯜꯂꯤ ꯑꯁꯣꯡꯕ ꯃꯔꯛ ꯑꯗꯨꯗ꯫ ꯍꯧꯖꯤꯛꯇꯤ ꯊꯋꯥꯏ ꯃꯤꯔꯦꯜꯁꯤꯅ ꯀꯣꯏꯂꯥꯎ ꯂꯥꯎꯕ ꯍꯧꯔꯛꯂꯦ, ꯃꯥꯏꯀꯩ ꯈꯨꯗꯤꯡ ꯁꯤꯟꯗꯨꯅ꯫ ꯑꯩꯅ ꯍꯤꯡꯂꯤꯉꯩꯗꯅ ꯀꯟꯕꯤꯌꯨ ꯍꯥꯏꯗꯨꯅ ꯑꯍꯤꯡ ꯑꯃꯗ ꯀꯣꯏꯂꯥꯎ ꯂꯥꯎꯖꯕ ꯀꯅꯥꯅꯁꯨ ꯑꯩꯒꯤ ꯑꯋꯥꯕ ꯇꯦꯡꯊꯥꯈꯣꯜ ꯇꯥꯕꯤꯈꯤꯗꯦ꯫ ꯑꯗꯨꯒ ꯉꯁꯤ ꯑꯩꯅ ꯃꯣꯡꯐꯝꯁꯤꯗ ꯄꯨꯟꯁꯤ ꯆꯦꯡꯖꯦꯜ ꯂꯣꯏꯔꯕ ꯃꯇꯨꯡꯁꯤꯗꯅ ꯑꯩꯒꯤ ꯁꯔꯨ ꯃꯆꯦꯠ ꯑꯃꯗꯤ ꯃꯩꯇꯥꯜꯗ ꯃꯤꯍꯧꯗꯨꯅ ꯂꯥꯛꯂꯤꯕ ꯅꯍꯥꯛ, ꯅꯁꯛ ꯅꯃꯤꯡ ꯈꯪꯉꯦ꯫ ꯈꯣꯡꯗꯒꯤꯅ ꯇꯣꯟ ꯐꯥꯎꯕ ꯌꯦꯡꯕ ꯃꯇꯝꯗ ꯅꯪꯅ ꯁꯥꯡꯂꯕ ꯆꯍꯤ ꯀꯌꯥ ꯁꯥꯟꯅꯔꯛꯄ ꯀꯨꯝꯍꯩꯅ ꯅꯥꯁꯤꯛ ꯃꯈꯣꯡꯒꯤ ꯃꯃꯥ ꯃꯆꯥꯒꯤ ꯊꯋꯥꯏ ꯃꯤꯔꯦꯜꯁꯦ ꯅꯪꯒꯤ ꯈꯨꯗꯣꯜꯅꯤ꯫ ꯑꯩ ꯈꯪꯂꯦ ꯍꯧꯖꯤꯛꯇꯤ꯫ ꯅꯪꯅ ꯃꯃꯥ ꯃꯆꯥꯒꯤ ꯊꯋꯥꯏ ꯃꯤꯔꯦꯜꯁꯤꯕꯨ ꯊꯥꯗꯣꯛꯂꯤꯕ ꯅꯠꯇ꯭ꯔꯥ? ꯃꯗꯨꯒꯤ ꯃꯍꯩꯅ ꯑꯩꯒꯨꯝꯕ ꯂꯥꯟꯖꯗ꯭ꯔꯕ ꯃꯤꯆꯝ ꯀꯌꯥꯒꯤ ꯊꯋꯥꯏꯅ ꯈꯥꯡꯉꯨ ꯊꯛꯇ ꯃꯥꯡꯂꯒ ꯅꯪꯅ ꯄꯦꯟꯕ, ꯅꯪꯅ ꯇꯨꯃꯤꯟ ꯀꯨꯝꯍꯩ ꯌꯦꯡꯗꯨꯅ ꯂꯩꯕ, ꯅꯪꯒꯤ ꯊꯕꯛ ꯊꯧꯑꯣꯡ ꯑꯩ ꯌꯥꯅꯤꯡꯗꯦ꯫ ꯑꯩꯒꯤ ꯁꯔꯨ ꯃꯆꯦꯠꯁꯤꯅ ꯅꯪꯒꯤ ꯄꯨꯟꯁꯤ ꯑꯃ ꯍꯧꯗꯣꯛꯅꯒꯗ꯭ꯔꯥ? ꯑꯩꯒꯤ ꯊꯋꯥꯏ ꯃꯤꯔꯦꯜꯅ ꯂꯩꯔꯤꯕ ꯃꯈꯩ ꯅꯪꯅ ꯍꯥꯏꯕꯗꯤ ꯑꯩꯗꯤ ꯈꯛ ꯏꯟꯕ ꯉꯝꯈꯤꯔꯣꯏ꯫ ꯅꯪꯅ ꯑꯩꯒꯤ ꯅꯤꯡꯇꯝꯕꯕꯨꯁꯨ ꯃꯥꯡꯍꯟꯕ ꯌꯥꯔꯣꯏ꯫ ꯅꯁꯥꯒꯤ ꯑꯣꯏꯖꯕ ꯊꯤꯕ ꯅꯪꯒꯤ ꯁꯥꯖꯠꯅ ꯑꯩꯕꯨ ꯀꯥꯡꯈꯣꯡ ꯆꯥꯏꯍꯟꯈꯤꯕꯅꯦ꯫ ꯑꯩꯇ ꯅꯠꯇꯅ ꯈꯨꯜ ꯂꯩꯀꯥꯏꯁꯤꯗ ꯂꯩꯕ ꯃꯤ ꯑꯌꯥꯝꯕꯒꯤ ꯄꯨꯟꯁꯤ ꯅꯪꯅ ꯃꯥꯡꯍꯟꯅꯕ ꯁꯤꯟꯕꯅꯦ꯫ ꯑꯁꯨꯝꯅ ꯊꯋꯥꯏꯁꯤꯅ ꯅꯤꯡꯉꯝꯗꯕ ꯑꯃꯒ ꯂꯣꯏꯅꯅ ꯑꯀꯣꯏꯕꯗꯨꯗ ꯀꯣꯏꯂꯥꯎ ꯂꯥꯎꯔꯤ꯫ ꯃꯥꯏꯕꯗꯨ ꯇꯨꯃꯤꯟ ꯂꯩꯕ ꯌꯥꯔꯛꯇ꯭ꯔꯦ꯫ ꯐꯠꯇꯕꯅ ꯈꯝ ꯊꯦꯡꯂꯕ ꯃꯥꯏꯕꯗꯨꯅ ꯍꯥꯏꯔꯦ, "ꯍꯥꯏ, ꯀꯩꯁꯨ ꯂꯩꯇꯕ ꯊꯋꯥꯏ ꯃꯤꯔꯦꯜ ꯅꯪꯅ ꯑꯩꯉꯣꯟꯗ ꯄꯥꯎꯇꯥꯛꯀ ꯄꯤꯕꯒꯁꯨ ꯁꯥꯏ꯫ ꯅꯪꯅ ꯑꯩꯉꯣꯟꯗ ꯄꯥꯎꯇꯥꯛ ꯄꯤꯔꯒ ꯑꯩꯅ ꯃꯗꯨꯕꯨ ꯏꯟꯗꯨꯅ ꯍꯦꯛꯇ ꯆꯠꯀꯗꯕ ꯅꯠꯇꯦ꯫ ꯅꯪ ꯀꯔꯤ ꯑꯣꯏꯗꯨꯅ ꯑꯍꯤꯡꯕ ꯑꯩꯉꯣꯟꯗ ꯑꯁꯤꯕ ꯅꯪꯅ ꯋꯥꯔꯛꯀꯗꯧꯔꯤꯕ? ꯉꯁꯥꯏꯗꯒꯤ ꯇꯥꯒꯦ ꯌꯥꯎꯅ ꯇꯥꯕꯅꯤ, ꯅꯪ ꯈꯪꯅꯦꯕ꯫" ꯑꯁꯤ ꯍꯥꯏꯔꯒ ꯃꯃꯤꯠ ꯑꯅꯤꯗꯣ ꯆꯦꯠ ꯆꯦꯠ ꯀꯟꯅ ꯎꯏꯁꯤꯜꯂꯒ ꯃꯪꯗꯨꯒꯤ ꯃꯌꯥꯏ ꯆꯕꯨꯛ ꯆꯞ ꯆꯥꯅ ꯃꯈꯨꯠꯇꯨꯗ ꯍꯪꯒꯥꯝ ꯃꯔꯨ ꯈꯔ ꯍꯥꯞꯂꯒ ꯃꯌꯥꯏ ꯆꯕꯨꯛꯇꯨ ꯌꯧꯅꯕ ꯇꯝꯅ ꯆꯥꯏꯔꯛꯏ꯫ ꯍꯪꯒꯥꯝ ꯃꯔꯨꯗꯨꯅ ꯍꯦꯛ ꯆꯥꯏꯁꯤꯜꯂꯛꯄꯒ ꯃꯪꯗꯨꯗ ꯄꯣꯠꯂꯣꯏꯈꯤꯕ, ꯍꯤꯡꯂꯤꯉꯩꯗ ꯅꯣꯡꯃꯇꯁꯨ ꯃꯤꯒꯤ ꯐꯅꯕ ꯊꯕꯛ ꯑꯃꯠꯇ ꯐꯥꯎ ꯃꯆꯦꯠ ꯇꯧꯔꯝꯗ꯭ꯔꯕ ꯃꯇꯤꯛ ꯃꯌꯥꯏ ꯀꯟꯕ ꯊꯋꯥꯏ ꯀꯌꯥ ꯃꯪꯗꯨꯒꯤ ꯂꯩꯕꯥꯛ ꯂꯩꯔꯣꯜ ꯅꯨꯡꯗ ꯁꯥꯡꯂꯕ ꯆꯍꯤ ꯀꯌꯥ ꯂꯩꯇꯥꯗꯨꯅ ꯂꯩꯔꯛꯄꯗꯣ ꯃꯥꯅ ꯆꯪꯁꯤꯟꯗꯨꯅ ꯌꯦꯛꯀꯥꯏꯔꯨꯔꯦ꯫ ꯃꯁꯤꯒꯤ ꯃꯍꯩꯅ ꯍꯧꯖꯤꯛꯇꯤ ꯃꯪꯗꯒꯤ ꯌꯦꯛꯀꯥꯏꯔꯛꯂꯕ ꯃꯩ ꯀꯟꯕ ꯐꯠꯇꯕ ꯊꯋꯥꯏ ꯃꯤꯔꯦꯜ ꯀꯌꯥꯗꯨꯅ ꯑꯃꯨꯕ ꯀ꯭ꯋꯥꯛ ꯑꯣꯟ ꯂꯥꯛ ꯂꯥꯛꯇꯨꯅ ꯑꯍꯤꯡꯗꯨꯗ ꯈꯣꯡꯗꯨꯅ ꯍꯧꯖꯤꯛꯇꯤ ꯀꯣꯏꯇꯥꯟ ꯇꯥꯟꯅꯕ ꯍꯧꯔꯛꯂꯦ, ꯄꯁꯣꯠꯀꯤ ꯊꯋꯥꯏ ꯃꯌꯦꯜꯗꯣ ꯐꯥꯖꯤꯟ ꯄꯨꯟꯁꯤꯟꯅꯕ꯫ ꯄꯁꯣꯠꯀꯤ ꯊꯋꯥꯏ ꯃꯌꯦꯜꯗꯣ ꯂꯝꯒꯤ ꯈꯨꯅꯨ ꯆꯤꯡꯁꯣꯟꯕꯤ ꯑꯣꯟꯗꯨꯅ ꯀꯣꯏꯄꯥꯏ ꯄꯥꯏ, ꯐꯠꯇ꯭ꯔꯕ ꯊꯋꯥꯏꯁꯤꯡꯗꯨꯒꯤ ꯃꯈꯨꯠꯇꯒꯤ ꯃꯁꯥꯕꯨ ꯀꯟꯖꯅꯕ꯫ ꯑꯗꯨꯕꯨ ꯃꯁꯤꯡ ꯌꯥꯝꯕ ꯐꯠꯇꯕ ꯃꯤꯔꯦꯜꯁꯤꯡꯗꯨꯅ ꯅꯥꯏꯇꯣꯝ ꯇꯥꯕꯤ ꯄꯁꯣꯠꯀꯤ ꯊꯋꯥꯏ ꯃꯌꯦꯜꯗꯨꯕꯨ ꯂꯥꯏꯅ ꯈꯨꯗꯨꯝ ꯆꯟꯈ꯭ꯔꯦ꯫ ꯃꯁꯥ ꯇꯦꯛꯇꯨꯅ ꯇꯥꯔꯕ ꯂꯝ ꯈꯨꯅꯨꯒꯨꯝ ꯑꯣꯟꯅ ꯊꯣꯏꯅ ꯈꯥꯡꯗꯨꯅ ꯂꯩ꯫ ꯃꯥꯒꯤ ꯃꯤꯔꯦꯜꯗꯨ ꯏꯔꯥꯏ ꯂꯥꯏꯅ ꯍꯧꯖꯤꯛꯇꯤ ꯑꯗꯨꯝꯅ ꯇꯧꯔꯤꯉꯩ ꯃꯥꯏꯕꯗꯨꯅ ꯏꯔꯥꯏ ꯂꯥꯏꯅ ꯂꯥꯛꯁꯤꯟꯈ꯭ꯔꯦ꯫ ꯃꯌꯣꯟ ꯀꯪꯂꯕ ꯊꯋꯥꯏ ꯃꯤꯔꯦꯜꯗꯣ ꯋꯥꯈꯣꯡ ꯑꯃꯗ ꯃꯇꯝ ꯆꯨꯞꯄꯒꯤ ꯐꯥꯖꯤꯜꯂꯝꯂꯒ ꯃꯥꯒꯤ ꯄꯨꯒꯗꯕ ꯄꯣꯠꯆꯪꯁꯤꯡꯗꯣ ꯄꯨꯔꯒ ꯃꯥ ꯇꯨꯃꯤꯟꯅ ꯆꯠꯈ꯭ꯔꯦ꯫ ꯑꯁꯤꯕ ꯊꯋꯥꯏ ꯌꯥꯎꯗ꯭ꯔꯕ ꯃꯥꯏꯕ ꯍꯩꯇꯣꯏꯒꯤ ꯍꯛꯆꯥꯡꯅ ꯃꯪꯗꯨꯗ ꯇꯥꯗꯨꯅ ꯂꯩꯍꯧꯔꯦ꯫ ꯃꯥꯒꯤ ꯄꯣꯠꯆꯪꯁꯤꯡꯗꯨ ꯄꯨꯔꯒ ꯃꯌꯨꯝ ꯌꯧꯅꯕ ꯄ꯭ꯔꯞ ꯄ꯭ꯔꯞ ꯅꯣꯡꯖꯨ ꯃꯔꯛ ꯑꯗꯨꯗ ꯂꯥꯛꯑꯦ꯫ ꯃꯌꯨꯝ ꯍꯦꯛ ꯌꯧꯕꯒ ꯃꯥꯒꯤ ꯂꯥꯏ ꯁꯥꯟꯅꯐꯝ ꯇꯣꯞꯅ ꯁꯥꯕ ꯄꯨꯈ꯭ꯔꯤ ꯃꯄꯥꯜꯒꯤ ꯈꯥꯡꯄꯣꯛꯁꯪꯗꯨ ꯇꯝꯅ ꯂꯥꯛꯑꯦ꯫ ꯑꯗꯨꯒ ꯃꯥꯅ ꯂꯧꯔꯛꯄ ꯐꯤ ꯌꯣꯟꯕ ꯄꯣꯠꯆꯪꯗꯨ ꯃꯐꯝ ꯆꯥꯅ ꯊꯝꯃꯦ꯫ ꯃꯆꯤꯟꯗ ꯑꯁꯨꯝꯅ ꯇꯞꯅ ꯃꯨꯔꯨꯝ ꯃꯨꯔꯨꯝ ꯁꯣꯜꯂꯤ, "ꯃꯁꯤꯒꯤ ꯄꯣꯠꯆꯪꯁꯤꯅ ꯏꯕꯦꯍꯥꯏꯕꯤ, ꯑꯩꯈꯣꯏꯒꯤ ꯂꯥꯏꯅꯤꯡꯊꯧꯗ ꯅꯨꯃꯤꯠ ꯑꯃ ꯌꯦꯡꯂꯒ ꯑꯆꯦꯡꯕ ꯇꯥꯟꯖꯥꯗ ꯑꯩ ꯍꯦꯛꯇ ꯐꯥꯖꯤꯜꯂꯒꯦ꯫ ꯃꯁꯤꯃꯗꯤ ꯐꯖꯅ ꯂꯩꯈꯥꯏ ꯇꯥꯔꯦ꯫ ꯂꯣꯟꯒꯤ ꯋꯥꯐꯝꯁꯤꯅ ꯀꯝꯗꯧꯁꯦꯕ ꯑꯩꯕꯣ? ꯃꯁꯤꯒꯤ ꯁꯣꯏꯅꯥꯎꯗꯧꯅ ꯇꯧꯕ ꯏꯆꯥ ꯁꯦꯕꯣꯛꯅꯤ ꯍꯥꯏꯕꯗ ꯏꯕꯣ, ꯏꯕꯨ ꯏꯀꯥꯏꯗ꯫ ꯃꯤꯀꯤ ꯊꯤ, ꯃꯤꯔꯛ ꯃꯤꯆꯟ ꯊꯤ ꯑꯣꯏꯅ ꯇꯧꯕ ꯃꯥꯏꯃꯨꯁꯤꯅ ꯂꯥꯛꯇ꯭ꯔꯒꯗꯤ ꯑꯩꯅ ꯃꯪꯂꯤꯕ ꯂꯣꯟꯒꯤ ꯃꯪꯂꯥꯟꯁꯤꯗꯤ ꯀꯩꯗꯧꯅꯨꯡꯗ ꯃꯪꯐꯥꯎꯅꯔꯔꯣꯏ꯫" ꯑꯁꯤ ꯍꯥꯏꯔꯒ ꯃꯥꯏꯕꯗꯣ ꯃꯊꯟꯇ ꯃꯥꯒꯤ ꯅꯤꯡꯖꯕ ꯑꯃꯁꯨ ꯑꯃꯨꯛ ꯊꯨꯡꯂꯅꯤ ꯈꯜꯂꯨꯕꯗ ꯃꯔꯧ ꯂꯩꯕ ꯃꯤꯅꯣꯛ ꯑꯃ ꯅꯣꯛꯏ꯫ ꯁꯣꯝꯗꯅ ꯀꯝꯗꯧꯔꯤ? ꯑꯍꯤꯡ ꯇꯥꯡꯂꯧ ꯂꯩꯅ ꯊꯦꯡꯖꯤꯜꯂꯛꯂꯕ ꯃꯇꯝꯁꯤꯗ ꯅꯥꯁꯤꯛ ꯃꯈꯣꯡꯗꯨꯗ ꯅꯤꯡꯉꯝꯗ꯭ꯔꯕ ꯅꯨꯄꯤꯗꯨꯒꯤ ꯊꯋꯥꯏ ꯃꯌꯦꯜꯗꯣ ꯑꯍꯤꯡ ꯃꯃꯩ ꯑꯣꯏꯔꯛꯄꯗꯨꯗ ꯁꯥꯐꯣꯡꯕ ꯍꯧꯔꯛꯂꯦ꯫ ꯍꯦꯛ ꯁꯥꯐꯣꯡꯕꯗ ꯁꯤꯡꯀꯨꯞ ꯁꯥꯅ ꯃꯥꯒꯤ ꯇꯥꯡꯖꯐꯝ ꯎꯄꯥꯜ ꯑꯣꯏꯔꯤꯕ ꯅꯥꯁꯤꯛ ꯑꯗꯨꯗ ꯁꯤꯡꯖꯪ ꯌꯥꯜꯂꯝꯕꯒꯤ ꯃꯌꯥ ꯍꯨꯔꯕ ꯎꯄꯥꯜꯁꯤꯡꯗꯨ ꯎꯕꯗ ꯃꯊꯟꯇ ꯅꯤꯡꯕ ꯀꯥꯏꯔꯝꯃꯤ꯫ ꯅꯥꯁꯤꯛ ꯃꯈꯣꯡꯗꯨꯗ ꯆꯪꯁꯤꯜꯂꯒ ꯃꯃꯤꯠ ꯀꯨꯞꯇꯅ ꯆꯩꯐꯝ ꯅꯥꯏꯕꯒꯨꯝ ꯂꯦꯡꯗꯅ ꯂꯩꯔꯤꯕ ꯍꯤꯗꯣꯛꯂꯕ ꯅꯥꯁꯤꯛꯇꯨ ꯌꯦꯡꯂꯒ ꯃꯊꯟꯇ ꯈꯣꯏꯗꯧ ꯊꯤꯠꯂꯦ꯫ ꯃꯥꯒꯤ ꯀꯥꯏꯗꯣꯡꯐꯝ ꯑꯣꯏꯔꯤꯕ ꯅꯥꯁꯤꯛꯇꯨꯗ ꯆꯩꯐꯝ ꯅꯥꯏꯍꯟꯕꯒꯤꯗꯃꯛ ꯃꯇꯤꯡ ꯐꯨꯗꯣꯛꯂꯦ꯫ ꯍꯧꯖꯤꯛꯇꯤ ꯅꯥꯁꯤꯛꯇꯒꯤ ꯍꯦꯟꯗꯣꯛꯇꯅ ꯁꯥꯡꯂꯕ ꯆꯍꯤ ꯀꯌꯥ ꯁꯨꯔꯨ ꯁꯨꯔꯨ ꯅꯩꯁꯤꯟꯗꯨꯅ ꯅꯥꯁꯤꯛ ꯃꯈꯣꯡꯁꯤꯗ ꯂꯩꯕ ꯅꯨꯄꯤꯁꯤꯒꯤ ꯊꯋꯥꯏ ꯃꯤꯔꯦꯜꯁꯦ ꯍꯧꯖꯤꯛꯇꯤ ꯃꯐꯝꯁꯤꯗꯒꯤ ꯍꯦꯟꯗꯣꯛꯂꯒ ꯈꯨꯜ ꯂꯩꯀꯥꯏꯁꯦ ꯑꯣꯠꯂꯒꯦ, ꯑꯀꯤ ꯑꯈꯪ ꯄꯤꯔꯒꯦ ꯍꯥꯏꯗꯨꯅ ꯃꯄꯨꯛꯅꯤꯡꯗ ꯆꯞ ꯌꯨꯡꯅ ꯐꯠꯇ꯭ꯔꯕ ꯊꯋꯥꯏ ꯃꯤꯔꯦꯜꯁꯤꯅ ꯈꯟꯕ ꯍꯧꯔꯛꯂꯦ꯫ ꯉꯁꯤꯗꯤ ꯃꯍꯥꯛ ꯃꯊꯟꯇ ꯑꯀꯣꯏꯕꯗꯨꯗ ꯁꯥꯐꯣꯡꯂꯒꯦ ꯈꯟ, ꯃꯥꯒꯤ ꯅꯥꯁꯤꯛ ꯃꯈꯣꯡꯗꯨꯗꯒꯤ ꯊꯋꯥꯏ ꯃꯤꯔꯦꯜꯗꯣ ꯍꯧꯖꯤꯛꯇꯤ ꯂꯪꯖꯥ ꯑꯃ ꯑꯣꯟꯗꯨꯅ ꯁꯥꯀꯞ ꯇꯣꯏꯕꯤ ꯆꯦꯛꯂꯥꯒꯨꯝ ꯅꯥꯁꯤꯛ ꯃꯈꯣꯡꯗꯨꯗꯒꯤ ꯑꯍꯤꯡꯕ ꯀꯌꯥꯕꯨ ꯀꯤꯍꯟ ꯈꯪꯍꯜꯂꯨꯔꯒꯦ ꯃꯇꯥꯒꯨꯝ ꯃꯀꯣꯟꯗꯒꯤ ꯄꯥꯏꯊꯣꯔꯛꯄ ꯆꯦꯛꯂꯥ ꯑꯃꯒꯨꯝ ꯊꯋꯥꯏ ꯃꯤꯔꯦꯜꯗꯣ ꯍꯧꯖꯤꯛꯇꯤ ꯄꯥꯏꯊꯣꯔꯛꯂꯦ꯫ ꯑꯁꯨꯝꯅ ꯃꯍꯥꯛꯅ ꯅꯥꯁꯤꯛꯇꯨꯗꯒꯤ ꯄꯥꯏꯔꯛꯄ ꯅꯣꯡꯖꯨ ꯃꯔꯛ ꯑꯗꯨꯗ ꯂꯧꯇꯥꯡ ꯁꯪ ꯑꯃꯗ ꯃꯤꯒꯤ ꯂꯧ ꯑꯃꯗꯤ ꯉꯥꯌꯣꯛ ꯄꯨꯈ꯭ꯔꯤ ꯄꯥꯟꯅꯗꯨꯅ ꯂꯩꯕ ꯌꯨꯝ ꯑꯃꯒꯤ ꯃꯄꯥ ꯂꯥꯟꯅ ꯄꯥꯏꯔꯛꯄ ꯃꯇꯝꯗ ꯃꯤꯔꯦꯜꯗꯨꯅ ꯑꯉꯥꯡ ꯑꯃ ꯀꯞꯄꯒꯤ ꯑꯊꯦꯡꯕ ꯑꯍꯤꯡꯒꯤ ꯃꯇꯝꯁꯤꯗ ꯃꯁꯥ ꯉꯝꯗꯗꯨꯅ ꯅꯤꯡꯉꯥꯏ ꯇꯧꯕꯗꯣ ꯇꯥꯔꯝꯃꯤ꯫ ꯆꯍꯤ 1 ꯈꯔ ꯍꯦꯜꯂꯛꯄꯗ ꯉꯥꯏꯔꯤꯕ ꯑꯉꯥꯡ ꯑꯗꯣ ꯃꯁꯥ ꯂꯥꯏꯑꯣ ꯍꯧꯗꯨꯅ ꯃꯩ ꯍꯧꯕ ꯃꯈꯩ ꯁꯥꯏ꯫ ꯑꯉꯥꯡꯗꯣ ꯍꯤꯛꯅ ꯍꯤꯛꯅ ꯑꯍꯤꯡꯗꯨꯗ ꯀꯞꯂꯦ꯫ ꯃꯃꯥꯗꯨꯅ ꯃꯆꯥꯕꯨ ꯊꯦꯝꯖꯤꯟꯕꯤꯔꯤ, ꯀꯞꯀꯅꯨ ꯍꯥꯏꯗꯨꯅ꯫ ꯑꯉꯥꯡꯗꯨꯒꯤ ꯃꯄꯥꯗꯨꯁꯨ ꯃꯆꯥꯗꯨꯅ ꯀꯞꯂꯤꯕꯗꯣ ꯊꯦꯝꯅꯕ ꯍꯣꯠꯅꯔꯤ꯫ ꯃꯄꯥꯒ ꯃꯃꯥꯒ ꯆꯪꯗꯨꯅ ꯃꯆꯥꯗꯨ ꯊꯦꯝꯂꯤ꯫ ꯃꯇꯝꯗꯨꯗ ꯅꯨꯄꯤꯗꯨꯒꯤ ꯊꯋꯥꯏ ꯃꯤꯔꯦꯜꯗꯣ ꯌꯨꯝꯗꯨꯒꯤ ꯁꯥꯏꯖꯤꯟꯗꯨꯗ ꯅꯞꯇꯨꯅ ꯂꯩ꯫ ꯃꯇꯩ ꯃꯅꯥꯎ ꯑꯅꯤ ꯆꯪꯗꯨꯅ ꯃꯆꯥꯕꯨ ꯊꯦꯝꯖꯤꯜꯂꯤꯕꯗꯨ ꯌꯦꯡꯉꯤ꯫ ꯅꯨꯄꯤꯗꯨꯅ ꯃꯄꯨꯔꯣꯏꯕꯗ, "ꯑꯉꯥꯡꯁꯦ ꯌꯥꯔꯣꯏꯌꯦ, ꯁꯨꯃꯥꯏꯅ ꯃꯩ ꯍꯧꯗꯨꯅ ꯁꯨꯝ ꯁꯥꯔꯗꯤ꯫ ꯏꯅꯦ ꯑꯃꯨꯔꯣꯏꯗꯣ ꯑꯝꯇ ꯀꯧꯕꯤꯔꯨꯆꯣ, ꯄꯪꯂꯥꯞ ꯂꯥꯞꯄꯁꯨ ꯅꯠꯇꯦ꯫ ꯈꯨꯟꯖꯤꯟꯒꯤ ꯅꯥꯀꯟꯗ ꯂꯩꯕ ꯌꯨꯝ ꯁꯪꯇꯞꯇꯨꯗ ꯂꯩꯕꯅꯦ꯫ ꯑꯗꯨ ꯇꯥꯅ ꯑꯝꯇ ꯆꯠꯄꯤꯌꯣ꯫ ꯃꯍꯥꯛ ꯑꯉꯥꯡꯒꯤ ꯃꯔꯝꯗ ꯑꯅꯥ ꯑꯌꯦꯛ ꯂꯥꯌꯦꯡꯕꯗ ꯌꯥꯝ ꯍꯩꯕꯅꯦ꯫" ꯑꯁꯨꯝꯅ ꯃꯥꯒꯤ ꯅꯨꯄꯤꯗꯨꯅ ꯃꯄꯨꯔꯣꯏꯕꯗꯨꯗ ꯍꯥꯏꯖꯔꯝꯃꯤ꯫ ꯃꯄꯨꯔꯣꯏꯕꯗꯨꯁꯨ ꯃꯆꯥꯒꯤ ꯑꯋꯥꯕ ꯌꯦꯡꯕ ꯉꯝꯗꯗꯨꯅ ꯁꯥꯇꯤꯟ ꯑꯃꯟꯕ ꯑꯃꯒ ꯈꯨꯠꯇ ꯂꯥꯇꯦꯟ ꯑꯃ ꯄꯥꯏ ꯊꯣꯛꯂꯛꯂꯦ꯫ ꯑꯉꯥꯡꯗꯨꯒ ꯃꯃꯥꯒꯅ ꯌꯨꯝꯗꯨꯒꯤ ꯃꯅꯨꯡꯗ ꯂꯩ꯫ ꯊꯋꯥꯏꯗꯨꯅ ꯇꯧꯔꯤꯕꯁꯤꯡ ꯑꯗꯣ ꯁꯥꯏꯖꯤꯟ ꯃꯔꯨꯝꯗꯒꯤ ꯂꯣꯏꯅ ꯎꯔꯝꯃꯤ꯫ ꯍꯧꯖꯤꯛꯇꯤ ꯊꯋꯥꯏꯁꯤꯅ ꯑꯉꯥꯡ ꯑꯃꯗꯤ ꯃꯃꯥꯁꯦ ꯍꯥꯠꯇꯣꯛꯂꯒꯦ ꯅꯤꯡꯉꯤ꯫ ꯋꯥꯈꯜꯗ ꯑꯁꯨꯝꯅ ꯈꯟꯕ ꯍꯧꯔꯛꯂꯦ꯫ ꯋꯥꯔꯤꯁꯤꯒꯤ 18ꯁꯨꯕ ꯇꯥꯡꯀꯛ ꯃꯇꯥꯡ ꯑꯁꯤꯗ ꯂꯣꯏꯁꯤꯟꯖꯔꯦ꯫ ꯃꯌꯥꯝꯅ ꯋꯥꯔꯤꯁꯤ ꯇꯥꯕꯤꯔꯒ ꯑꯗꯣꯝꯒꯤ ꯃꯣꯠꯇꯨ ꯀꯃꯦꯟꯗ ꯊꯝꯕꯤꯔꯝꯃꯨ꯫ ꯑꯃꯗꯤ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕ ꯀꯥꯎꯕꯤꯒꯅꯨ꯫ ꯂꯣꯏꯁꯤꯜꯂꯛꯄꯗ ꯃꯌꯥꯝꯕꯨ ꯏꯀꯣꯛ ꯅꯣꯟꯅ ꯑꯃꯨꯛ ꯍꯟꯅ ꯈꯨꯔꯨꯝꯖꯔꯤ꯫